ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯣꯇꯣꯅꯣꯃꯁ ꯀꯥꯎꯟꯁꯤꯜꯒꯤ ꯗꯥꯕꯤꯗ ꯑꯁꯥꯝꯗ ꯃꯅꯤꯄꯨꯔꯤꯁꯤꯡꯒꯤ ꯏꯍꯧ ꯈꯣꯡꯖꯪ ꯀꯟꯁꯤꯜꯂꯛꯂꯦ꯫ ꯕꯤꯙꯥꯟ ꯁꯚꯥ ꯃꯤꯈꯜꯒꯤ ꯃꯃꯥꯡꯗ ꯑꯁꯥꯝꯗ ꯃꯅꯤꯄꯨꯔꯤꯁꯤꯡꯒꯤ ꯏꯍꯧ ꯅꯣꯡꯃ ꯅꯣꯡꯃꯒꯤ ꯀꯟꯁꯤꯜꯂꯛꯂꯦ꯫ ꯂꯝꯗꯝ ꯑꯁꯤꯗ ꯅꯤꯡꯁꯤꯡꯕ ꯊꯣꯛꯇ꯭ꯔꯤꯕ ꯆꯍꯤ ꯆꯥ ꯀꯌꯥꯃꯔꯨꯝ ꯃꯃꯥꯡꯗꯒꯤ ꯈꯨꯟꯗꯥ ꯂꯩꯇꯥꯗꯨꯅ ꯂꯩꯔꯤꯕ ꯃꯅꯤꯄꯨꯔꯤ ꯂꯥꯈ 6 ꯂꯣꯝꯒꯤꯗꯃꯛ ꯇꯣꯉꯥꯟ ꯇꯣꯉꯥꯟꯕ ꯑꯣꯇꯣꯅꯣꯃꯁ ꯀꯥꯎꯟꯁꯤꯜꯒꯤ ꯗꯥꯕꯤꯗ ꯇꯥꯟꯗꯨꯅ ꯆꯪꯁꯤꯜꯂꯤꯕ ꯈꯣꯡꯖꯪꯒꯤ ꯁꯔꯨꯛ ꯑꯃ ꯑꯣꯏꯅ ꯒꯨꯋꯥꯍꯥꯇꯤ ꯄꯟꯖꯥꯕꯥꯔꯤ ꯃꯤꯇꯩ ꯈꯨꯡꯒꯪꯗ ꯁ꯭ꯔꯤ ꯁ꯭ꯔꯤ ꯒꯣꯕꯤꯟ ꯕꯥꯔꯤ ꯃꯟꯗꯤꯔ ꯀꯃꯤꯇꯤ ꯑꯃꯁꯨꯡ ꯄꯟꯖꯥꯕꯥꯔꯤ ꯃꯅꯤꯄꯨꯔꯤ ꯃꯍꯤꯂꯥ ꯁꯃꯤꯇꯤꯅ ꯈꯨꯠꯁꯝꯅꯔꯒ ꯁꯤꯜ ꯂꯥꯡꯗꯨꯅ ꯍꯔꯤ ꯃꯟꯗꯤꯔ ꯁꯪꯂꯦꯟꯗ ꯄꯥꯡꯊꯣꯛꯈꯤꯕ ꯃꯤꯌꯥꯝꯒꯤ ꯑꯣꯏꯕ ꯃꯤꯐꯝ ꯑꯗꯨꯗ ꯁꯔꯨꯛ ꯌꯥꯈꯤꯕ ꯃꯌꯥꯝꯅ ꯗꯥꯕꯤ ꯑꯁꯤ ꯐꯪꯗ꯭ꯔꯤ ꯐꯥꯎꯕ ꯂꯦꯞꯇꯅ ꯈꯣꯡꯖꯪ ꯆꯠꯊꯒꯅꯤ ꯍꯥꯏꯔꯦ꯫ ꯃꯤꯐꯝ ꯑꯗꯨ ꯁꯔꯥꯡꯊꯦꯝ ꯕꯤꯗ꯭ꯌꯥꯁꯣꯔꯅ ꯃꯤꯐꯝ ꯃꯄꯨ ꯑꯣꯏꯔꯒ ꯔꯤꯇꯥꯌꯔ ꯀꯔꯅꯦꯜ ꯕ꯭ꯔꯖꯙꯣꯟ ꯁꯤꯡ, ꯃꯅꯤꯄꯨꯔꯤ ꯅꯦꯁꯅꯦꯜ ꯀꯥꯎꯟꯁꯤꯜꯒꯤ ꯋꯥꯔꯀꯤꯡ ꯄ꯭ꯔꯦꯁꯤꯗꯦꯟꯠ ꯈꯦꯇ꯭ꯔꯤꯃꯌꯨꯝ ꯁꯤꯡꯍꯖꯤꯠ, ꯑꯈꯥꯝ ꯆꯥꯎꯕ ꯊꯧꯔꯥꯅꯤ ꯀꯨꯁꯨꯝ ꯁꯔꯃꯅꯆꯤꯡꯕ ꯄ꯭ꯔꯦꯁꯤꯗꯤꯌꯝ ꯑꯣꯏꯅ ꯁꯔꯨꯛ ꯌꯥꯈꯤ꯫ ꯃꯤꯐꯝ ꯑꯗꯨꯗ ꯑꯥꯝꯁꯨꯒꯤ ꯄ꯭ꯔꯦꯁꯤꯗꯦꯟꯠ ꯁꯅꯥꯍꯜ ꯎꯁꯝ ꯔꯥꯖꯀꯨꯃꯥꯔ, ꯑꯦꯟ ꯅꯟꯗꯕꯥꯕꯨ, ꯋꯥꯏ ꯎꯄꯦꯟꯗ꯭ꯔ, ꯂꯤꯂꯤ ꯊꯣꯛꯆꯝ, ꯄ꯭ꯔꯃꯤꯂꯥ ꯖꯣꯏꯗꯦꯕꯤꯅꯆꯤꯡꯕ ꯃꯤꯑꯣꯏꯁꯤꯡꯅ ꯃꯔꯤ ꯂꯩꯅꯅ ꯍꯤꯔꯝꯗ ꯋꯥ ꯉꯥꯡꯈꯤ꯫ ꯇꯣꯉꯥꯟ ꯇꯣꯉꯥꯟꯕ ꯂꯨꯞꯁꯤꯡ ꯈꯨꯠꯁꯝꯅꯔꯒ ꯄꯨꯟꯅ ꯈꯣꯡꯖꯪꯗ ꯆꯪꯁꯤꯟꯃꯤꯟꯅꯕ ꯍꯥꯏꯅꯁꯨ ꯃꯤꯐꯝꯗ ꯋꯥꯔꯦꯞ ꯂꯧꯈꯤ꯫ ꯄꯟꯕ ꯌꯥꯕꯗꯤ, ꯈꯔꯅꯤꯒꯤ ꯃꯃꯥꯡꯗ ꯃꯅꯤꯄꯨꯔꯤ ꯃꯤꯍꯨꯠ ꯀꯥꯡꯕꯨ ꯑꯃꯗ ꯑꯁꯥꯝꯒꯤ ꯃꯨꯈ꯭ꯌ ꯃꯟꯇ꯭ꯔꯤꯅ ꯗꯥꯕꯤ ꯑꯁꯤ ꯑꯆꯨꯝꯕꯅꯤ ꯍꯥꯏꯅ ꯐꯣꯡꯕ ꯂꯩꯈ꯭ꯔꯕꯁꯨ ꯊꯧꯗꯥꯡꯗꯤ ꯂꯧꯕ ꯂꯩꯇ꯭ꯔꯦ꯫ ꯃꯔꯛ ꯑꯁꯤꯗ ꯃꯤꯌꯥꯝꯒꯤ ꯃꯤꯐꯝꯅ ꯂꯧꯈꯤꯕ ꯋꯥꯔꯦꯞꯁꯤꯡ꯫ ꯉꯁꯤ ꯃꯥꯔꯆꯀꯤ ꯇꯥꯡ 5, ꯏꯔꯥꯏ, 2021 ꯅꯨꯃꯤꯠ ꯑꯁꯤꯗ ꯂꯝꯗꯝ ꯑꯁꯤꯗ ꯂꯩꯔꯤꯕ CSOꯁꯤꯡꯒꯤ ꯂꯨꯆꯤꯡꯕ ꯑꯝꯖꯨ ꯑꯃꯗꯤ EJMꯒꯤ ꯑꯄꯨꯟꯕ ꯃꯤꯐꯝꯅ ꯃꯈꯥꯒꯤ ꯋꯥꯔꯦꯞꯁꯤꯡ ꯑꯁꯤ ꯑꯃꯠꯇ ꯑꯣꯏꯅ ꯌꯥꯅꯗꯨꯅ ꯂꯦꯞꯅꯔꯦ꯫ ꯑꯍꯥꯟꯕ ꯋꯥꯔꯦꯞ, UNLFꯅ ꯃꯈꯣꯏꯒꯤ ꯂꯨꯞ ꯃꯅꯨꯡꯗ ꯌꯥꯅꯗꯕ ꯅꯠꯇ꯭ꯔꯒꯅ ꯆꯌꯦꯠꯅꯕ ꯂꯩꯔꯒ ꯃꯦꯗꯤꯌꯥꯗ ꯆꯩꯊꯦꯡ ꯄꯤꯕ ꯍꯥꯏꯕꯁꯤ ꯉꯁꯤꯒꯤ ꯃꯤꯐꯝꯅ ꯌꯥꯅꯤꯡꯗꯕ ꯐꯣꯡꯗꯣꯛꯄ ꯑꯃꯗꯤ ꯅꯥꯀꯜ ꯑꯅꯤꯃꯛꯇ ꯂꯩꯔꯤꯕ ꯌꯥꯅꯗꯕꯁꯤꯡ ꯑꯊꯨꯕ ꯃꯇꯝꯗ ꯇꯥꯏꯁꯤꯟꯅꯕ ꯄꯨꯔꯛꯅꯕ ꯉꯁꯤꯒꯤ ꯃꯤꯐꯝꯅ ꯑꯄꯤꯜ ꯇꯧꯕ ꯍꯥꯏꯅ ꯂꯦꯞꯅꯔꯦ꯫ ꯑꯅꯤꯁꯨꯕ ꯋꯥꯔꯦꯞ, UNLFꯀꯤ ꯃꯅꯨꯡꯗ ꯆꯌꯦꯠꯅꯕ ꯂꯩꯕꯅ ꯂꯨꯞ ꯑꯁꯤꯗꯒꯤ ꯊꯥꯗꯣꯔꯛꯄ ꯆꯦꯔꯣꯜ ꯑꯃꯠꯇ ꯌꯥꯅꯕ ꯐꯤꯕꯝ ꯑꯃ ꯂꯥꯛꯇ꯭ꯔꯤꯕ ꯐꯥꯎꯕ ꯍꯥꯞꯇꯕ ꯍꯥꯏꯅ ꯂꯦꯞꯅꯔꯦ꯫ ꯑꯍꯨꯝꯁꯨꯕ ꯋꯥꯔꯦꯞ, ꯑꯝꯖꯨ ꯑꯃꯗꯤ EJM ꯑꯅꯤꯅ ꯂꯩꯕꯥꯛ ꯑꯁꯤꯗ ꯇꯪꯗꯨ ꯂꯩꯇꯥꯅ ꯑꯃꯗꯤ ꯃꯦꯗꯤꯌꯥꯅ ꯅꯤꯡꯇꯝꯅ ꯂꯩꯕꯥꯛ ꯃꯤꯌꯥꯝꯒꯤ ꯊꯧꯒꯜ ꯇꯧꯕ ꯉꯝꯖꯅꯕ ꯁꯦꯝꯕ ꯀꯣꯗ ꯑꯣꯐ ꯀꯟꯗꯛ, ꯂꯣꯀꯦꯜ ꯑꯦꯗꯖꯁꯃꯦꯟꯠꯕꯨ ꯁ꯭ꯇꯦꯛꯍꯣꯜꯗꯔ ꯈꯨꯗꯤꯡꯃꯛꯅ ꯏꯀꯥꯏ ꯈꯨꯝꯅꯕ ꯎꯠꯄꯤꯅꯕ ꯃꯤꯌꯥꯝꯗ ꯍꯥꯏꯖꯕ ꯍꯥꯏꯅ ꯋꯥꯔꯦꯞ ꯂꯧꯔꯦ꯫ ꯑꯇꯣꯞꯄ ꯃꯈꯥ ꯇꯥꯔꯛꯄ ꯄꯥꯎ ꯑꯃꯗꯅ, ꯑꯦꯄ꯭ꯔꯤꯜ 4ꯗ ADC ꯃꯤꯈꯜ꯫ Tripura Tribal Area Autonomous District Council, TTAADCꯒꯤ ꯃꯤꯈꯜ ꯂꯥꯛꯂꯤꯕ ꯑꯦꯄ꯭ꯔꯤꯜ ꯇꯥꯡ 4ꯗ ꯄꯥꯡꯊꯣꯛꯂꯒꯅꯤ꯫ ꯁ꯭ꯇꯦꯠ ꯏꯂꯦꯛꯁꯟ ꯀꯃꯤꯁꯟꯅ ꯂꯥꯎꯊꯣꯛꯈꯤꯕ ꯃꯇꯨꯡ ꯏꯟꯅ, ꯅꯣꯃꯤꯅꯦꯁꯟ ꯁꯕꯃꯤꯠ ꯇꯧꯕꯒꯤ ꯑꯔꯣꯏꯕ ꯅꯨꯃꯤꯠ ꯃꯥꯔꯆ 12, ꯋꯤꯊꯗ꯭ꯔꯣꯅ ꯃꯥꯔꯆ 17ꯇꯅꯤ꯫ ꯚꯣꯠ ꯀꯥꯎꯟꯇꯤꯡ ꯑꯦꯄ꯭ꯔꯤꯜ 8ꯗꯅꯤ꯫ ꯁꯤꯠ 28 ꯂꯩꯕ ꯇ꯭ꯔꯥꯏꯕꯦꯜ, 25 ꯅꯟ ꯇ꯭ꯔꯥꯏꯕꯦꯜ, 3 ADC ꯃꯤꯈꯜꯗ ꯚꯣꯇꯔ ꯃꯁꯤꯡ ꯑꯁꯤ 8,68,041ꯅꯤ꯫ ꯄꯟꯕ ꯌꯥꯕꯗꯤ, ꯆꯠꯈꯤꯕ ꯆꯍꯤꯒꯤ ꯃꯦ 17ꯇ ADCꯒꯤ ꯇꯥꯔꯝ ꯂꯣꯏꯈ꯭ꯔꯕꯅꯤ, ꯑꯗꯨꯕꯨ ꯀꯣꯚꯤꯗ-19ꯅ ꯃꯔꯝ ꯑꯣꯏꯗꯨꯅ ꯑꯦꯗꯃꯤꯅꯤꯁꯇ꯭ꯔꯦꯇꯔ ꯑꯃ ꯍꯥꯞꯇꯨꯅ ꯊꯕꯛ ꯊꯧꯔꯝ ꯆꯠꯊꯗꯨꯅ ꯂꯥꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫